ꯉꯥꯏꯈꯣ, ꯉꯥꯏꯈꯣ, ꯇꯞꯅ ꯆꯠꯂꯣ, ꯇꯞꯅ ꯆꯠꯂꯣ, ꯅꯥꯟꯊꯣꯛꯅꯤ꯫ ꯌꯧꯗꯣꯔꯦ, ꯌꯧꯗꯣꯔꯦ꯫ ꯆꯠꯄ ꯍꯧꯕꯗ ꯉꯥꯏꯔꯤꯀꯣ? ꯉꯥꯏꯈꯣ, ꯇꯞꯅ ꯆꯠꯂꯨꯀꯣ, ꯅꯥꯟꯊꯣꯛꯅꯤ꯫ ꯆꯠꯄꯗ ꯍꯧꯕꯗ ꯉꯥꯏꯔꯤ꯫ ꯌꯥꯔꯦ, ꯌꯥꯔꯦ, ꯁꯨꯗꯣꯔꯦ, ꯉꯥꯏꯈꯣ꯫ 15 ꯊꯤꯌꯣ, 15 ꯊꯤꯌꯣ꯫ ꯃꯌꯥꯝ ꯃꯄꯥꯟꯗ ꯂꯥꯎꯁꯜꯂꯛꯀꯅꯣꯃꯤ꯫ ꯑꯃ, ꯃꯤ ꯉꯥꯎꯅꯤ꯫ ꯑꯅꯤ, ꯑꯍꯨꯝ꯫ ꯆꯨꯝꯃꯦ, ꯆꯨꯝꯃꯦ, ꯆꯨꯝꯃꯦ꯫ 15, 15꯫ ꯃꯉꯥ ꯋꯥꯠꯂꯤ, ꯃꯉꯥ ꯋꯥꯠꯂꯤ꯫ ꯐꯣꯇꯣꯗꯤ ꯃꯥꯡꯉꯦ, ꯃꯤ ꯃꯥꯡꯉꯦ꯫ 10 steps, ꯑꯗꯨꯒꯤ ꯈꯨꯊꯥꯡꯗ꯫ Three, ꯇꯞ ꯊꯥꯎ, ꯇꯞ ꯊꯥꯎ꯫ ꯀꯥꯏꯗꯦ, ꯀꯥꯏꯗꯦ, ꯆꯐꯨ ꯀꯥꯏꯗꯦ, ꯀꯥꯏꯗꯦ꯫ ꯌꯥꯗ꯭ꯔꯦ, ꯌꯥꯗ꯭ꯔꯦ꯫ ꯌꯥꯔꯦ, ꯇꯞ ꯆꯠꯂꯣ, ꯇꯞ ꯆꯠꯂꯣ, ꯌꯥꯔꯦ꯫ ꯈꯤꯇꯪ ꯋꯥꯠꯂꯤ, ꯈꯤꯇꯪ ꯋꯥꯠꯂꯤ꯫ ꯃꯌꯥꯝꯁꯦ ꯉꯥꯡꯃꯟꯗꯅ ꯔꯥꯏꯠ ꯁꯥꯏꯗ ꯇꯛꯀ ꯍꯥꯏꯖꯤꯟꯕ ꯋꯥꯅꯤ꯫ ꯌꯦꯁ, ꯌꯦꯁ, ꯊꯥ, ꯌꯦꯁ꯫ ꯑꯗꯨꯗꯒꯤ꯫ More right. ꯃꯥ ꯇꯛꯁꯜꯂꯦ, ꯂꯥꯟꯅ꯫ ꯌꯥꯔꯦ, ꯌꯥꯔꯦ, ꯌꯥꯔꯦ꯫ ꯋꯥ ꯌꯥꯗ꯭ꯔꯤ꯫ ꯌꯥꯔꯦ꯫ ꯌꯥꯔꯦ, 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 ꯌꯥꯔꯦ꯫ ꯆꯨꯝꯃꯦ, ꯆꯨꯝꯃꯦ꯫ ꯔꯥꯏꯠꯇ ꯐꯦꯁ ꯇꯔꯟ ꯇꯧ꯫ ꯌꯥꯗ꯭ꯔꯦ, ꯌꯥꯗ꯭ꯔꯦ꯫ ꯀꯟꯅ, ꯀꯟꯅ ꯇꯧ, ꯀꯟꯅ ꯇꯧ꯫ ꯌꯥꯔꯦ, ꯌꯥꯔꯦ꯫ ꯌꯥꯔꯦ, ꯌꯥꯔꯦ꯫